ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯦꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, ꯅꯤꯌꯔ ꯄꯟꯖꯥꯕ ꯅꯦꯁꯅꯦꯜ ꯕꯦꯡꯛ꯫ ꯈꯨꯔꯨꯝꯖꯔꯤ, ꯒꯨꯗ ꯑꯥꯐꯇꯔꯅꯨꯟ꯫ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯁꯤꯡꯕꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯒꯦ꯫ ꯑꯍꯥꯟꯕꯗ ꯂꯧꯈꯠꯆꯒꯦ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯁꯤꯗ꯫ ꯑꯣꯟꯊꯣꯛꯄꯅꯤꯗ ꯍꯥꯏꯔꯤꯕ ꯀꯥꯔꯇꯨꯟꯁꯤ ꯌꯦꯡꯕꯤꯌꯨ, ꯌꯥꯝ ꯐꯖꯕ ꯋꯥꯍꯟꯊꯣꯛ ꯂꯩꯕ ꯀꯥꯔꯇꯨꯟꯅꯤ꯫ ꯉꯁꯥꯏꯒꯤ ꯂꯧꯃꯤꯁꯤꯅ ꯃꯥꯒꯤ ꯁꯟꯁꯦ ꯄꯣꯏꯔꯒ ꯂꯧ ꯈꯣꯏꯕ ꯆꯠꯁꯦꯅ ꯍꯧꯕꯒꯤ ꯁꯤꯟꯅꯦ꯫ ꯑꯗꯨꯗ ꯉꯁꯥꯏꯒꯤ ꯁꯟꯁꯤꯅ ꯅꯤꯡꯉꯥꯏ ꯇꯧꯔꯛꯄꯗꯣ, ꯀꯔꯤꯒꯤ ꯅꯤꯡꯉꯥꯏ ꯇꯧꯔꯛꯏꯅꯣꯗꯣ ꯑꯩꯈꯣꯏ ꯈꯪꯃꯤꯟꯅꯁꯤ꯫ ꯃꯥꯅ ꯍꯥꯏꯔꯦ, "ꯂꯧ ꯈꯣꯏꯕ ꯆꯠꯁꯤ ꯂꯥꯛꯑꯣ"ꯅ ꯍꯥꯏꯕꯅꯦꯕ ꯃꯥꯒꯤ ꯁꯟꯁꯤꯗ꯫ ꯑꯗ ꯃꯥꯅ ꯈꯨꯝꯃꯦ, "ꯀꯤꯖꯩꯕꯨ, ꯅꯍꯥꯟꯁꯨ WY ꯆꯥꯕꯁꯤꯡꯅ ꯅꯣꯡꯃꯩ ꯀꯥꯞꯁꯤꯜꯂꯛꯏ, ꯑꯩꯁꯨ ꯀꯤꯗꯅꯕ WY tablet ꯆꯥꯔꯒꯦꯅ"꯫ ꯋꯥꯠ is your ꯇꯦꯕ꯭ꯂꯦꯠꯁꯦ ꯑꯗꯨꯝꯅꯤ ꯑꯩꯈꯣꯏ ꯃꯌꯥꯝ ꯑꯃ ꯁꯣꯁꯤꯌꯦꯜ ꯃꯤꯗꯤꯌꯥꯗꯁꯨ ꯀꯩꯁꯨ ꯌꯨꯇꯨꯕꯇ ꯀꯩꯗ ꯎꯔꯝꯃꯅꯤ, ꯍꯦꯛꯇ ꯆꯥꯔꯒ ꯒꯥꯔꯤ ꯃꯃꯥꯡꯗꯒ ꯆꯣꯡꯁꯤꯟꯕꯤ, ꯁꯤꯅ ꯈꯪꯗꯕꯤ, ꯃꯀꯣꯛꯅꯒ ꯋꯥꯏꯁꯟꯕꯤ, ꯖꯥꯠ ꯖꯥꯠꯅꯤ ꯇꯧꯔꯤꯕꯁꯤꯡꯁꯦ ꯃꯁꯤꯒꯤ ꯍꯤꯗꯥꯛꯁꯦ꯫ ꯑꯗꯨꯅ ꯍꯥꯏꯔꯤꯕ ꯄꯣꯠꯁꯤ ꯃꯌꯥꯝ ꯆꯥꯔꯒ ꯂꯥꯛꯏꯕ ꯕ꯭ꯔꯃꯥꯗꯒꯤ ꯂꯥꯛꯏꯕ ꯀꯨꯀꯤ ꯂꯥꯜꯍꯧꯕꯁꯤꯡꯁꯤꯅ ꯃꯁꯤꯗ ꯄꯤꯖꯔꯒ ꯑꯇꯠ ꯑꯈꯝ ꯂꯩꯇꯅ ꯃꯤꯅꯨꯡꯁꯤ ꯑꯝꯇ ꯌꯥꯎꯗꯅ ꯀꯥꯞꯊꯍꯟꯕꯒꯤ ꯊꯕꯛꯁꯤ ꯆꯠꯊꯩ ꯍꯥꯏꯕ ꯄꯥꯎ ꯔꯤꯄꯣꯔꯠ ꯂꯩ꯫ ꯑꯗꯨꯗꯅꯤ ꯌꯨꯝꯐꯝ ꯑꯣꯏꯔꯒ ꯉꯁꯥꯏꯒꯤ ꯀꯥꯔꯇꯨꯟꯁꯤ ꯊꯝꯃꯛꯏꯁꯦ꯫ ꯑꯗꯨꯅ ꯁ꯭ꯋꯥꯏꯁꯤꯗꯅꯤ ꯉꯁꯥꯏ ꯑꯗꯨꯝ ꯁꯟ ꯀꯥꯞꯊꯈꯤꯕ, ꯏꯔꯣꯏ ꯀꯥꯞꯊꯈꯤꯕ ꯃꯌꯥꯝ ꯑꯃ ꯌꯥꯎꯔꯦ꯫ ꯑꯗꯒꯤ ꯄꯣꯠ ꯍꯨꯔꯥꯟꯈꯤꯕ, ꯁꯤꯐꯝ ꯅꯥꯐꯝ ꯈꯪꯗꯕ ꯃꯌꯥꯝ ꯑꯃ, ꯃꯤꯒꯤꯁꯦ ꯃꯁꯛꯀꯁꯦ ꯇꯣꯉꯥꯟ ꯇꯣꯉꯥꯟꯕ, ꯃꯁꯛꯁꯦ ꯑꯗꯨꯝ ꯐꯖꯕ, ꯃꯅꯤꯄꯨꯔꯒꯤ ꯀꯨꯀꯤꯗ ꯐꯖꯕ ꯌꯥꯎꯕꯅꯤ꯫ ꯑꯁꯣꯝꯗꯒꯤ ꯆꯪꯉꯛꯄꯁꯤꯗꯤ ꯄꯨꯔꯥ ꯑꯩꯈꯣꯏꯒꯤ ꯀꯩꯅꯣ ꯃꯥꯟꯕ ꯃꯌꯥꯝ ꯌꯥꯎꯕꯁꯨ ꯑꯩꯈꯣꯏꯁꯨ ꯎꯕꯗꯨꯅꯤ꯫ ꯑꯗꯨꯅ ꯁ꯭ꯋꯥꯏꯁꯤꯗꯅꯤ, ꯑꯗꯨꯅ ꯂꯧ ꯈꯣꯏꯕ ꯆꯠꯁꯤ ꯂꯥꯛꯑꯣ, ꯑꯗꯨꯅ ꯃꯥꯏ ꯁꯟꯁꯤꯗ ꯍꯥꯏꯕꯁꯤꯅꯤ꯫ ꯉꯁꯥꯏ ꯂꯧꯃꯤꯁꯤꯅ, "ꯀꯤꯖꯩꯕꯨ, ꯅꯍꯥꯟꯁꯨ WY ꯆꯥꯕꯁꯤꯡꯅ ꯅꯣꯡꯃꯩ ꯀꯥꯞꯁꯤꯜꯂꯛꯏ, ꯑꯩꯁꯨ ꯀꯤꯗꯅꯕ WY tablet ꯆꯥꯔꯒꯦꯅ", ꯃꯥꯁꯨ ꯆꯞ ꯃꯥꯟꯅꯅꯕ ꯍꯥꯏꯇꯥꯔꯦ꯫ ꯑꯗꯨ ꯆꯥꯔꯒꯦ ꯀꯥꯏꯅ ꯍꯥꯏꯔꯛꯄꯗꯨꯅꯤ꯫ ꯑꯗꯨꯅ ꯍꯧꯖꯤꯛꯇꯤ ꯃꯔꯨꯑꯣꯏꯅ ꯇꯣꯉꯥꯟ ꯇꯣꯉꯥꯟꯕ ꯖꯒꯥꯁꯤ ꯏꯝꯐꯥꯜꯒꯤ, ꯑꯗꯨꯒ ꯑꯩꯈꯣꯏꯒꯤ ꯑꯥꯎꯠꯁꯀꯔꯠ ꯂꯩꯕ ꯖꯒꯥꯁꯤꯡ ꯂꯩꯔꯝꯕꯗꯨ ꯇꯣꯛꯊꯣꯛꯑꯒ ꯍꯧꯖꯤꯛꯇꯤ ꯖꯤꯔꯤꯔꯣꯝꯗ ꯂꯣꯏ ꯃꯥꯏ ꯑꯣꯟꯁꯤꯟꯈꯤꯕꯗꯨꯅꯤ꯫ ꯖꯤꯔꯤꯗ ꯇꯣꯉꯥꯟ ꯇꯣꯉꯥꯟꯕ ꯈꯨꯠꯂꯥꯏ ꯄꯥꯏꯕ ꯃꯌꯥꯝ ꯑꯃ ꯆꯪꯉꯛꯈꯤꯕ ꯑꯩꯈꯣꯏꯅ ꯁꯣꯁꯤꯌꯦꯜ ꯃꯦꯗꯤꯌꯥꯗ ꯑꯗꯨꯝ ꯎꯕꯗꯨꯅꯤ꯫ ꯑꯗꯨꯅ ꯍꯧꯖꯤꯛꯁꯤ ꯖꯤꯔꯤꯒꯤ ꯂꯥꯟꯐꯝꯅꯤ ꯂꯩꯔꯤꯁꯤ꯫ ꯅꯍꯥꯟꯁꯨ ꯐꯥꯔꯝ ꯍꯥꯎꯁ ꯃꯌꯥꯝ ꯑꯃ ꯃꯩ ꯊꯥꯈꯤꯕ, ꯉꯔꯥꯡ ꯅꯣꯡꯃꯩ ꯀꯥꯞꯅꯕ, CRPF ꯖꯋꯥꯟ ꯑꯃ ꯑꯩꯈꯣꯏ ꯁꯤꯕ, ꯑꯗꯨꯒ ꯑꯩꯈꯣꯏꯒꯤ ꯄꯨꯂꯤꯁ ꯀꯃꯥꯟꯗꯣꯒꯤ ꯑꯅꯤ ꯁꯣꯛꯄ, ꯑꯗꯩ ꯑꯃꯔꯣꯝꯗ ꯑꯩꯈꯣꯏ ꯄꯨꯂꯤꯁ ꯀꯥꯡꯕꯨꯁꯤꯡꯅ ꯆꯪꯅꯕ ꯍꯣꯠꯅꯕꯗ ꯑꯁꯥꯝ ꯔꯥꯏꯐꯜꯗ ꯊꯦꯡꯅꯔꯛꯄꯒꯤ ꯑꯩꯈꯣꯏ ꯃꯦꯗꯤꯌꯥꯗ ꯚꯥꯏꯔꯦꯜ ꯑꯣꯏꯔꯒ ꯂꯩꯕꯗꯨꯅꯤ꯫ ꯍꯧꯖꯤꯛ ꯁꯣꯁꯤꯌꯦꯜ ꯃꯦꯗꯤꯌꯥꯗꯁꯨ ꯁꯤꯒꯨꯝꯕ ꯃꯌꯥꯝ ꯑꯃ ꯂꯩꯔꯤ꯫ ꯑꯗꯨꯅ ꯃꯣꯏꯁꯤꯡꯁꯦ ꯑꯗꯨꯝ ꯈꯔ ꯄꯤꯖꯔꯒ ꯄꯤꯊꯛꯑꯒ ꯁꯤꯐꯝ ꯅꯥꯐꯝ ꯈꯪꯗꯕ ꯑꯥꯗ ꯂꯩꯗꯨꯅꯤ, ꯄꯪꯁꯤꯗ ꯁꯤꯔꯤ ꯃꯌꯥꯝꯗꯨꯅꯤ꯫ ꯑꯗꯨꯅ ꯃꯤꯂꯤꯇꯔꯤ ꯖꯨꯟꯇꯥꯅꯁꯨ ꯍꯦꯛꯇ ꯑꯦꯌꯔ ꯁ꯭ꯇ꯭ꯔꯥꯏꯛ ꯌꯥꯎꯅ ꯍꯥꯠꯊꯗꯅ ꯑꯉꯥꯡꯗꯒꯤ ꯅꯨꯕꯤꯗꯒꯤ ꯇꯨꯝꯅ ꯇꯨꯝꯅꯕ ꯍꯥꯠꯄꯒꯤ ꯐꯤꯕꯝ ꯑꯃ ꯑꯩꯈꯣꯏꯅ ꯍꯧꯖꯤꯛ ꯎꯔꯤꯕꯗꯨꯅꯤ꯫ ꯑꯗꯨꯅ ꯁ꯭ꯋꯥꯏꯁꯤꯗ ꯇꯧꯔꯛꯏꯕ ꯐꯤꯕꯝꯁꯤꯗ ꯑꯩꯈꯣꯏꯒꯤ ꯃꯥꯟꯅꯅꯕ ꯀꯤꯗꯅꯕ ꯆꯥꯔꯁꯤꯔ ꯀꯥꯏꯅꯒ ꯋꯥꯈꯜꯂꯣꯟ ꯑꯃꯈꯛ ꯄꯨꯊꯣꯔꯛꯄ ꯌꯥꯝꯅ ꯑꯆꯧꯕ ꯃꯦꯁꯦꯖ ꯑꯃ ꯄꯤꯕ ꯀꯥꯔꯇꯨꯟꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯗꯨꯅꯤ꯫ ꯂꯣꯏꯔꯦꯗꯅ ꯑꯁꯤꯗ ꯅꯣꯡ ꯇꯥꯕ ꯂꯩꯈꯣꯝ ꯊꯣꯛꯄꯒꯤ ꯁꯤꯟ ꯑꯃꯅꯤ꯫ ꯑꯗꯨꯗ ꯑꯍꯜ ꯑꯃ ꯆꯨꯞꯄ ꯆꯠꯂꯦ꯫ ꯑꯗꯨꯗ ꯂꯩꯀꯥꯏꯒꯤ ꯀꯩꯅꯣꯅꯤ, ꯃꯥꯏ ꯃꯈꯥ ꯊꯥꯕ ꯍꯥꯏꯇꯥꯔꯦ, ꯗ ꯕ꯭ꯔ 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 ꯏꯟꯅꯔ ꯂꯥꯛꯄꯗꯨꯅꯤꯗ꯫ ꯑꯗꯨꯒꯤ ꯁꯤꯟꯅꯦꯗ ꯀꯔꯤ ꯍꯥꯏꯒꯦ ꯌꯦꯡꯁꯤ꯫ ꯑꯗꯩꯗ ꯃꯥꯅ ꯍꯥꯏꯔꯦ, "ꯀꯗꯣꯝꯗꯅꯣ ꯏꯕꯦꯝꯃ, ꯂꯩꯈꯣꯝ ꯃꯔꯛꯁꯤꯗ ꯁꯥꯇꯤꯟ ꯑꯃ ꯇꯨꯞꯂꯒ ꯂꯥꯛꯂꯤꯕꯁꯤꯕꯣ?" ꯑꯗ ꯑꯃꯁꯤꯅ ꯈꯨꯝꯃꯦ, "ꯃꯪ ꯀꯨꯝꯕ ꯆꯠꯈꯤꯕꯗꯣ ꯀꯝꯗꯧꯔꯨꯒꯦ ꯌꯦꯡꯂꯨꯒꯦꯅ"꯫ ꯌꯥꯝ ꯅꯨꯡꯉꯥꯏꯇꯕ ꯑꯁꯤꯅꯤ ꯄꯤꯅꯤꯡꯉꯤꯁꯦ꯫ ꯍꯟꯗꯛꯁꯦ ꯑꯩꯈꯣꯏ ꯃꯦꯗꯤꯌꯥꯒꯤ ꯔꯤꯄꯣꯔꯠ ꯃꯇꯨꯡ ꯏꯟꯅꯅꯤ ꯃꯌꯥꯝꯅ ꯂꯩꯀꯥꯏꯒꯤ ꯍꯥꯏꯔꯛꯄ, ꯀ꯭ꯋꯥꯀꯩꯊꯦꯜꯗ ꯑꯩꯈꯣꯏ ꯃꯪ ꯀꯨꯝꯕ ꯌꯥꯎꯔꯨꯕ ꯃꯤꯑꯣꯏ ꯑꯃ, ꯆꯍꯤ 50 ꯃꯌꯥꯏ ꯆꯜꯂꯕ, ꯍꯥꯏꯗꯤ ꯆꯍꯤ 50 ꯍꯦꯜꯂꯕ ꯃꯤꯑꯣꯏ ꯑꯃ ꯑꯩꯈꯣꯏ ꯄꯨꯈ꯭ꯔꯤꯗ ꯏꯔꯨꯖꯗꯕ ꯌꯥꯗꯕ ꯃꯪ ꯀꯨꯝꯃꯨꯔꯗꯤ ꯃꯗꯨꯗ ꯑꯩꯈꯣꯏ ꯂꯨꯞꯄꯗ ꯃꯌꯥꯝꯁꯨ ꯏꯔꯣꯏꯃꯤꯟꯅꯕꯅꯤ ꯍꯥꯏ, ꯆꯞ ꯆꯥꯕ ꯑꯗꯨꯒꯤ ꯑꯩꯈꯣꯏꯅ ꯏꯟꯐꯣꯔꯃꯦꯁꯟꯗꯤ ꯐꯪꯗꯦ꯫ ꯑꯗ ꯂꯨꯞꯈꯤꯕꯗꯒꯤ ꯇꯥꯎꯈꯠꯂꯛꯄ ꯉꯝꯗꯗꯅ ꯑꯩꯈꯣꯏ ꯂꯩꯈꯤꯗꯕꯗꯨꯅꯤ꯫ ꯑꯗꯨꯅ ꯁ꯭ꯋꯥꯏꯁꯤꯗ ꯑꯩꯈꯣꯏꯒꯤ ꯆꯠꯅꯕꯤ ꯑꯃ ꯑꯣꯏꯅ ꯂꯩꯔꯦ꯫ ꯍꯧꯖꯤꯛ ꯃꯐꯝ ꯈꯨꯗꯤꯡꯃꯛꯇꯅꯤ ꯍꯧꯖꯤꯛ ꯅꯨꯡꯗꯥꯡꯗꯒ ꯍꯦꯛꯇꯤ ꯑꯃꯨꯛ ꯍꯦꯟꯅ ꯍꯦꯜꯂꯦ꯫ ꯑꯌꯨꯛ ꯅꯨꯡꯊꯤꯟꯗꯅꯕꯨ ꯈꯤꯇꯪ ꯐꯩ, ꯃꯗꯨꯁꯨ ꯀꯝꯄꯜꯁꯔꯤ ꯑꯣꯏꯔꯦ꯫ ꯍꯦꯛ ꯃꯝꯕꯨ ꯀꯨꯝꯃꯒꯗꯤ ꯑꯩꯈꯣꯏꯒꯤ ꯌꯨꯁꯤ ꯌꯥꯎꯗ꯭ꯔꯗꯤ ꯌꯥꯗ꯭ꯔꯦ꯫ ꯌꯨꯁꯤ ꯌꯥꯎꯗ꯭ꯔꯗꯤ ꯑꯩꯈꯣꯏ ꯃꯤꯁꯤ ꯑꯃꯨꯛ ꯊꯣꯛꯂꯛꯇ꯭ꯔꯦ꯫ ꯅꯍꯥꯟꯋꯥꯏꯗꯤ ꯑꯩꯈꯣꯏ ꯃꯤꯁꯦ ꯂꯩꯀꯥꯏ ꯂꯩꯀꯥꯏꯒꯤ ꯇꯧꯕ ꯃꯌꯥꯝꯁꯦ ꯊꯣꯛꯅꯕꯅꯤ꯫ ꯑꯦꯅꯤ ꯐꯅ ꯂꯥꯛ ꯊꯕꯛ ꯆꯥꯎꯅ ꯇꯧꯕ ꯑꯣꯏꯌꯨ, ꯂꯩꯀꯥꯏꯒꯤ ꯁꯤꯡꯂꯨꯞ ꯍꯥꯏꯕ ꯑꯃ ꯂꯩ, ꯑꯗꯨꯅ ꯂꯣꯏ ꯊꯣꯛꯅꯔꯀꯥꯟꯗ ꯑꯩꯈꯣꯏ ꯌꯥꯎꯔ ꯃꯥꯏ ꯃꯄꯥ ꯅꯠꯇ꯭ꯔꯒ ꯃꯆꯥ, ꯑꯥꯏꯗꯔ ꯑꯣꯔ ꯐꯦꯃꯤꯂꯤꯗꯨꯒꯤ ꯃꯦꯝꯕꯔ ꯑꯃꯗꯤ ꯌꯥꯎꯗꯕ ꯌꯥꯗꯕꯒꯤ ꯄꯣꯠꯁꯦ ꯂꯩꯕꯅꯤ꯫ ꯑꯗꯨꯅ ꯁ꯭ꯋꯥꯏꯁꯤꯗꯅꯦ ꯑꯗ ꯃꯌꯥꯝꯁꯦ ꯑꯗꯒꯤ ꯑꯩꯈꯣꯏꯒꯤ ꯃꯁꯥ ꯂꯣꯏꯁꯤꯟꯕꯒꯤ ꯇꯤꯝ ꯑꯅ ꯂꯩꯀꯥꯏ ꯂꯩꯀꯥꯏꯁꯨ ꯂꯣꯏ ꯂꯩꯕꯅꯤ꯫ ꯑꯗꯨꯅ ꯌꯨꯁꯤ ꯊꯛꯑꯒ, ꯌꯨꯁꯤ ꯇꯧꯔꯒ ꯑꯍꯤꯡ ꯅꯣꯡꯉꯥꯜꯂꯝꯗꯥꯏꯗꯒ ꯁꯤꯕꯗꯤ ꯌꯥꯝ ꯅꯨꯡꯉꯥꯏꯇꯕ꯫ ꯑꯗꯗꯤ ꯍꯦꯛꯇ ꯑꯗꯨꯝ ꯇꯧꯔ ꯌꯨꯁꯦ ꯊꯛꯑꯒ ꯃꯁꯥ ꯂꯣꯏꯁꯤꯟꯗ꯭ꯔꯤꯐꯥꯎꯅ ꯂꯩꯕ ꯀꯥꯡꯕꯨꯁꯤꯒꯤ ꯆꯠꯅꯕꯤ ꯑꯃꯁꯨ ꯀꯟꯅ ꯂꯥꯛꯏ꯫ ꯃꯁꯤꯁꯨ ꯑꯩꯈꯣꯏ ꯑꯈꯪ ꯑꯍꯩ ꯇꯥꯟꯅꯔꯒ ꯀꯔꯤ ꯇꯧꯕ ꯌꯥꯒꯦꯗꯣ ꯇꯧꯕ ꯐꯩ꯫ ꯅꯠꯇ꯭ꯔꯒ ꯁꯤꯒꯤ ꯄꯨꯔꯥ ꯍꯌꯦꯡ ꯁꯨꯔꯣꯟꯗꯁꯨ ꯑꯗꯨꯝ ꯂꯩꯍꯧꯔꯅꯤ꯫ ꯑꯗꯨꯒꯤ ꯄꯣꯠꯇꯨꯅꯤ꯫ ꯑꯗꯨꯅ ꯑꯗꯨꯗꯨꯗ ꯌꯨꯝꯐꯝ ꯑꯣꯏꯔꯀꯥꯟꯗꯅꯤ ꯃꯥꯏ ꯅꯨꯄꯥꯗꯣ ꯃꯪ ꯀꯨꯝꯕ ꯆꯠꯈꯤꯕꯖꯥꯠꯅꯤ꯫ ꯑꯗ ꯍꯜꯂꯛꯇꯕꯗꯨꯗ ꯐꯠꯇꯕ ꯊꯧꯗꯣꯛ ꯊꯣꯛꯀꯗ꯭ꯔꯥꯅ ꯃꯥꯁꯨ ꯌꯦꯡꯕ ꯂꯥꯛꯄꯒꯤ ꯁꯤꯟꯅꯤ꯫ ꯑꯗꯨꯅ ꯑꯆꯧꯕ ꯁꯤꯁꯨ ꯃꯦꯁꯦꯖ ꯑꯃ ꯄꯤꯕ ꯀꯥꯔꯇꯨꯟ ꯑꯃꯅꯤ ꯍꯥꯏꯗꯨꯅ ꯑꯩ ꯊꯝꯖꯒꯦ꯫ ꯃꯊꯪꯗ ꯂꯩꯔꯤꯁꯤꯅ ꯄꯣꯛꯅꯐꯝꯒꯤ ꯕꯥꯂꯣꯍꯦ ꯍꯥꯏꯕꯗꯨꯅꯤ꯫ ꯕꯥꯂꯣꯍꯦꯁꯤꯗ ꯌꯦꯡꯅꯕꯅꯤ ꯃꯌꯥꯝꯁꯦ ꯄꯨꯜꯂꯒ ꯋꯥꯔꯤ ꯋꯥꯇꯥꯏ ꯁꯥꯟꯅꯕ꯫ ꯍꯧꯖꯤꯛꯁꯤ ꯇꯣꯛ ꯑꯣꯐ the ꯇꯥꯎꯟꯁꯤ ꯍꯦꯛꯇ ꯂꯩꯔꯤꯕ ꯃꯅꯤꯄꯨꯔꯒꯤ ꯂꯥꯟꯒꯤ ꯏꯁꯨꯁꯤꯗꯅꯤ꯫ ꯑꯗꯨ ꯇꯧꯏꯒ, ꯃꯇꯤꯛ ꯆꯥꯏꯒ ꯆꯥꯗꯦꯒ, ꯑꯩꯅ ꯑꯣꯏꯔꯝꯃꯗꯤ ꯑꯗꯨ ꯇꯧꯔꯝꯃꯗꯤꯅ ꯃꯌꯥꯝ ꯉꯥꯡꯅꯕ ꯂꯩꯕꯗꯣ, ꯃꯌꯥꯝ ꯇꯥꯕꯗꯨꯗ ꯀꯥꯔꯇꯨꯅꯤꯁꯁꯨ ꯇꯥꯔꯝꯃꯅꯤ꯫ ꯑꯁꯨꯝ ꯆꯠꯄ ꯈꯣꯠꯄ ꯎꯕꯗ ꯑꯗꯨ ꯃꯥꯅ ꯍꯥꯏꯔꯛꯄꯗꯨꯅꯤ꯫ ꯑꯗꯨ ꯃꯥꯅ ꯎꯔꯛꯄꯗ ꯃꯥ ꯇꯝꯃꯛꯏꯅꯤ꯫ ꯑꯩꯅ ꯂꯩꯕꯥꯛꯀꯤ ꯂꯨꯆꯤꯡꯕ ꯑꯣꯏꯔꯝꯂꯗꯤ ꯁꯤꯐꯥꯏ ꯈꯔ ꯄꯨꯔꯒ ꯅꯥꯟꯅ ꯇꯛꯈꯥꯏꯗꯅ ꯑꯃꯠꯇ ꯂꯩꯔꯔꯣꯏꯅ ꯇꯧꯍꯟꯅꯤꯡꯕ ꯄ꯭ꯔꯖꯥꯁꯤꯡꯗ ꯀꯩꯒꯤꯅꯣ ꯉꯝꯗ꯭ꯔꯤꯁꯤ ꯍꯥꯏꯕꯁꯤ, ꯀꯩꯒꯤꯅꯣ, ꯀꯅꯥꯅ ꯍꯥꯟꯅ ꯂꯥꯟ ꯍꯧꯔꯛꯏ, ꯀꯅꯥꯅ ꯅꯣꯡꯃꯩ ꯀꯥꯞꯄ ꯍꯧꯔꯛꯏ, ꯀꯅꯥꯅ ꯌꯨꯝ ꯃꯩ ꯊꯥꯕ ꯍꯧꯔꯛꯏ, ꯁꯤ ꯃꯌꯥꯝ ꯑꯣꯄꯟ ꯁꯤꯀ꯭ꯔꯦꯠꯅꯤ, ꯂꯣꯏ ꯈꯪ ꯂꯩꯔꯕ ꯄꯣꯠꯅꯤ ꯃꯥꯂꯦꯝꯗ꯫ ꯑꯗꯨꯅꯤ ꯃꯗꯨꯒꯤ ꯂꯤꯗꯔꯗꯨꯒꯤ ꯊꯕꯛ ꯈꯔ ꯇꯧꯍꯟꯅꯤꯡꯕꯒꯤ ꯄꯣꯠꯇꯨꯅꯤ꯫ ꯑꯗꯨ ꯇꯧꯔꯛꯇꯕ, ꯄꯦꯟꯗꯕ, ꯄ꯭ꯔꯖꯥꯁꯤꯡꯗ ꯄꯦꯟꯗꯕ ꯃꯌꯥꯝ ꯑꯃ ꯂꯩꯗꯨꯅꯤ꯫ ꯍꯧꯖꯤꯛ ꯃꯅꯤꯄꯨꯔ ꯏꯁꯨꯁꯤ ꯄ꯭ꯔꯥꯏꯝ ꯃꯤꯅꯤꯁꯇꯔꯒꯤꯅ ꯑꯩꯈꯣꯏꯒꯤ ꯃꯥꯒꯤ ꯑꯍꯨꯝꯂꯛ ꯁꯨꯕ ꯇꯥꯔꯝꯒꯤ ꯑꯩꯈꯣꯏꯒꯤ 100 ꯗꯦꯖꯀꯤ ꯄ꯭ꯔꯣꯒ꯭ꯔꯥꯝꯗ ꯌꯥꯎꯏ ꯀꯥꯏꯅ, ꯑꯗꯨꯅ ꯑꯗꯒꯤ ꯒꯕꯔꯅꯔꯅꯁꯨ ꯑꯊꯨꯕ ꯃꯇꯝꯗ ꯌꯥꯝꯅ ꯑꯍꯣꯡꯕ ꯑꯃ ꯎꯔꯒꯅꯤ ꯍꯥꯏꯕ ꯐꯤꯕꯝ ꯁꯨꯡꯇꯥ ꯇꯥꯗꯕ, ꯃꯗꯨꯒꯤ ꯃꯍꯨꯠꯇ ꯁꯣꯝ ꯅꯥꯀꯟꯗ ꯀꯥꯞꯅꯕ ꯍꯦꯜꯂꯛꯏꯕꯅꯤ꯫ ꯑꯗꯨꯒ ꯁꯦꯟꯇ꯭ꯔꯦꯜ ꯐꯣꯔꯁꯀꯤ ꯖꯋꯥꯟ ꯑꯃ ꯁꯤꯔꯤꯕꯅꯤ꯫ ꯐꯅꯌꯥꯝ ꯁꯤꯈ꯭ꯔꯦ ꯍꯧꯖꯤꯛ ꯖꯋꯥꯟ ꯁꯤꯈ꯭ꯔꯤꯁꯦ, ꯁ꯭ꯇꯦꯠ ꯄꯨꯂꯤꯁꯀꯤꯗꯨ ꯁꯤꯈ꯭ꯔꯦ꯫ ꯍꯧꯖꯤꯛ ꯐꯥꯎꯗ ꯀꯔꯤꯝ ꯇꯧꯗꯦ꯫ ꯑꯩ ꯁ꯭ꯇ꯭ꯔꯣꯡꯂꯤ ꯀꯟꯗꯦꯝ ꯍꯥꯏꯕꯒ, ꯑꯗꯨꯒꯤ ꯑꯁꯣꯛꯄꯁꯤꯡ ꯊꯨꯅ ꯐꯒꯠꯂꯨ ꯍꯥꯏꯕꯒ, ꯄꯥꯡꯗꯕꯒꯤ ꯃꯁꯛꯅꯤ ꯍꯥꯏꯕꯒ, ꯁꯤ ꯅꯠꯇꯅ ꯑꯩꯈꯣꯏ ꯃꯤꯗꯤꯌꯥꯗ ꯃꯗꯨ ꯅꯠꯇꯅ ꯑꯇꯩ ꯑꯇꯣꯞꯄ ꯂꯩꯇꯕꯒꯤ ꯃꯃꯤ ꯑꯃ ꯍꯦꯛ ꯇꯥꯕꯗꯨꯅꯤ꯫ ꯑꯗꯨꯅ ꯁ꯭ꯋꯥꯏꯁꯤꯗ ꯁꯤꯟꯁꯤꯔꯤꯇꯤ ꯑꯃ ꯗꯔꯀꯥꯔ ꯑꯣꯏ꯫ ꯑꯗꯨꯒ ꯇ꯭ꯔꯥꯟꯁꯄꯔꯦꯟꯁꯤ ꯑꯃ ꯗꯔꯀꯥꯔ ꯑꯣꯏ꯫ ꯁꯦꯟꯇ꯭ꯔꯦꯜ ꯒꯣꯔꯃꯦꯟꯒꯤ ꯀꯔꯤꯅꯣ stand, at the same time state government ꯑꯩꯈꯣꯏꯒꯤ ꯁ꯭ꯇꯦꯟꯁꯦ ꯀꯔꯤꯅꯣ ꯍꯥꯏꯕꯁꯤꯃ ꯆꯞ ꯆꯥꯕ ꯑꯃ ꯈꯪꯍꯟꯗ꯭ꯔꯒꯗꯤ ꯁꯨꯝ ꯁꯥꯡꯗꯣꯔꯒ, ꯁꯨꯝ ꯁꯥꯡꯗꯣꯔꯒ ꯍꯧꯖꯤꯛ ꯑꯅꯤꯁꯨꯕ ꯑꯦꯅꯤꯚꯔꯁꯔꯤ ꯅꯛꯁꯤꯜꯂꯛꯄꯒꯤ ꯃꯑꯣꯡꯅꯤ꯫ ꯃꯦꯒꯤ 3ꯁꯦ ꯑꯃꯨꯛ ꯑꯗꯨ ꯐꯤꯕꯝꯗ ꯂꯥꯛꯇꯣꯔꯤꯕ꯭ꯔꯥ, ꯁꯦꯂꯦꯕ꯭ꯔꯦꯁꯟ ꯇꯧꯗꯣꯔꯤꯕ꯭ꯔꯥ ꯑꯅꯤꯁꯨꯕꯒꯤ ꯍꯥꯏꯕ ꯋꯥꯐꯝꯗꯨ꯫ ꯑꯗꯨꯅꯦ ꯑꯃ ꯍꯥꯏꯁꯦ, ꯑꯩꯅ ꯂꯩꯕꯥꯛꯀꯤ ꯂꯨꯆꯤꯡꯕ ꯑꯣꯏꯔꯝꯂꯗꯤ ꯁꯤꯐꯥꯏ ꯈꯔ ꯄꯨꯔꯒ ꯅꯍꯥꯟꯅ ꯇꯛꯈꯥꯏꯗꯅ ꯑꯃꯠꯇ ꯂꯩꯔꯣꯏꯅ꯫ ꯑꯗꯨꯅ ꯇꯛꯈꯥꯏꯕ ꯍꯥꯏꯔꯒ ꯍꯧꯖꯤꯛ ꯆꯨꯔꯥꯆꯥꯟꯄꯨꯔꯗ ꯕꯨꯜꯗꯣꯖꯔ ꯌꯥꯎꯅ ꯇꯛꯈꯥꯏꯈꯤꯕꯅꯤ꯫ ꯐꯖ ꯐꯖꯕ ꯃꯤꯒꯤ 2 ꯁ꯭ꯇꯣꯔꯤ, 3 ꯁ꯭ꯇꯣꯔꯤ ꯂꯩꯕꯗꯨꯕꯨ ꯇꯛꯈꯥꯏꯕꯗꯨꯗꯕꯨ ꯀꯔꯤꯝꯇ ꯗꯤꯁꯇ꯭ꯔꯤꯛ ꯑꯦꯗꯃꯤꯅꯤꯁꯇ꯭ꯔꯦꯁꯟꯅ ꯌꯦꯡꯉꯒ ꯂꯩꯕ ꯉꯝꯈꯤꯕꯗꯨꯅꯤ꯫ ꯑꯗꯣ ꯍꯧꯖꯤꯛꯇꯤ ꯏꯝꯐꯥꯜ ꯑꯦꯔꯤꯌꯥꯁꯤꯡꯗꯗꯤ ꯂꯣꯏꯅ ꯂꯩꯔꯤ꯫ ꯂꯩꯔꯤꯕꯁꯤꯡꯗꯨ ꯊꯨꯒꯥꯏꯌꯨ ꯍꯥꯏꯕꯒꯤ ꯅꯠꯇꯦ, ꯐꯖꯅ ꯇꯧ ꯇꯥꯔꯗꯤ ꯅꯤꯌꯣꯝ ꯑꯃꯒꯤ ꯃꯈꯥꯗ ꯇꯧꯍꯜꯂꯨ ꯍꯥꯏꯕꯗꯨꯒꯤ ꯄꯣꯠꯇꯨꯅꯤ꯫ ꯑꯗꯨꯅ ꯂꯣꯏꯅ ꯑꯩꯈꯣꯏ ꯇꯛꯈꯥꯏꯗꯅ ꯂꯝꯄꯥꯛ ꯑꯣꯏꯅ ꯂꯩꯗꯅ ꯀꯗꯥꯏꯗ ꯀꯔꯤ ꯂꯩꯔꯝꯕꯒꯦ ꯑꯗꯣ ꯈꯪꯒꯗ꯭ꯔꯕ ꯄꯣꯠꯅꯤ꯫ ꯑꯗꯨꯅꯤ ꯁꯤꯗ ꯄꯦꯟꯗꯕꯒꯤ ꯄ꯭ꯔꯖꯥꯁꯤꯡꯅ ꯂꯥꯎꯅꯕ ꯈꯣꯜꯂꯥꯎꯗꯨ ꯉꯁꯥꯏꯒꯤ ꯀꯥꯔꯇꯨꯅꯤꯁꯁꯤꯅ ꯃꯥꯒꯤ ꯀꯂꯝꯁꯤꯗ ꯄꯨꯔꯛꯑꯀꯥꯟꯗ ꯃꯌꯥꯝꯗ ꯈꯪꯍꯟꯅꯕ ꯑꯗꯨꯝꯕ ꯁꯤꯟꯕ ꯐꯣꯡꯗꯣꯛꯄ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯑꯁ ꯂꯣꯏꯔꯦ, ꯌꯦꯡꯕꯤꯌꯨ꯫ ꯑꯗ ꯃꯆꯥꯅꯨꯄꯥꯁꯦ ꯕꯥꯔ ꯆꯤꯡꯕꯅꯤ꯫ ꯍꯧꯖꯤꯛꯁꯤ ꯔꯤꯀ꯭ꯔꯨꯠꯃꯦꯟꯒꯤ ꯀꯔꯤꯒꯤ ꯀꯧꯔꯛꯄꯁꯤꯗ ꯃꯁꯥ ꯈꯔ ꯐꯅꯕ, ꯃꯥꯒꯤ ꯁ꯭ꯇꯦꯃꯤꯅꯥ ꯂꯩꯕ, ꯏꯟꯗꯨꯔꯦꯟꯁ ꯂꯩꯅꯕꯅ꯫ ꯑꯗꯩꯗ ꯃꯆꯥꯅꯨꯄꯥꯁꯤꯅ ꯍꯥꯏꯕꯅꯤ, "ꯗꯥꯏꯠ ꯆꯥꯗꯕꯅꯤꯅ ꯑꯃꯨꯛꯇꯪ ꯆꯤꯡꯕꯗ ꯉꯝꯗꯦꯗꯥꯅ" ꯍꯥꯏꯕ꯫ ꯑꯗ ꯃꯄꯥꯁꯤꯅ ꯍꯥꯏꯔꯦ, "ꯗꯥꯏꯠ ꯍꯥꯏꯕꯨ ꯅꯨꯡꯇꯤꯒꯤ ꯈꯩꯅꯤ ꯆꯥꯔꯤꯕ ꯅꯠꯇ꯭ꯔꯣꯅ?" ꯈꯩꯅꯤꯁꯤꯗꯤ ꯑꯗꯨꯝ ꯀꯝꯄꯜꯁꯔꯤ ꯑꯣꯏꯔꯦ꯫ ꯈꯩꯅꯤ, ꯆꯨꯔꯨꯞ ꯀꯣ, ꯁꯤꯗꯤ ꯑꯃ ꯅꯠꯇ꯭ꯔꯒ ꯑꯃ ꯁꯤꯖꯤꯟꯅꯗ ꯌꯥꯗꯦ ꯍꯥꯏꯕꯒꯤ ꯃꯑꯣꯡꯅꯤ꯫ ꯑꯗꯨꯅ ꯑꯦꯕ꯭ꯔꯤ ꯍꯥꯎꯁ ꯍꯣꯜꯗ ꯌꯦꯡꯕꯤꯌꯨ, ꯑꯌꯥꯝꯕꯅ ꯏꯟꯈꯠꯂꯛꯄ ꯅꯍꯥꯁꯤꯡꯁꯨ ꯉꯥꯏꯔꯦ, ꯑꯃꯁꯨ ꯉꯥꯏꯔꯦ, ꯑꯩꯈꯣꯏ ꯆꯨꯔꯨꯞ, ꯕꯤꯔꯤ, ꯀ꯭ꯋꯥ ꯁꯤꯖꯤꯟꯅꯗꯕ ꯁꯤ, ꯑꯗꯨꯒ ꯈꯩꯅꯤ, ꯇꯂꯞ ꯁꯤꯖꯤꯟꯅꯗꯕꯁꯤ ꯌꯥꯝ ꯇꯥꯡꯉꯦ꯫ ꯈꯨꯠ ꯊꯦꯛꯄꯗ ꯑꯩꯈꯣꯏ ꯑꯗꯨꯝ ꯌꯥꯝ ꯂꯥꯏꯅ ꯉꯝꯅꯤ꯫ ꯑꯗꯩ ꯑꯦꯅꯤ ꯏꯟꯈꯠꯂꯛꯄꯁꯤꯡꯁꯦ, ꯑꯉꯥꯡꯁꯤꯡꯅ ꯇꯂꯞ ꯍꯩꯖꯤꯜꯂ ꯆꯥꯅꯤ, ꯑꯗꯒꯤ ꯈꯩꯅꯤ ꯆꯥꯅꯤ, ꯆꯨꯔꯨꯞ ꯊꯛꯀꯅꯤ, ꯑꯗꯒꯤ ꯆꯨꯔꯨꯞꯀꯤ ꯍꯧꯖꯤꯛ ꯃꯅꯥꯒ ꯁꯅꯥꯒ ꯌꯥꯜꯂꯒ ꯍꯧꯖꯤꯛ ꯇꯤꯗꯤꯝ ꯔꯣꯗ ꯁꯥꯏꯠꯇ ꯇꯣꯉꯥꯟ ꯇꯣꯉꯥꯟꯕ ꯑꯩꯈꯣꯏꯒꯤ ꯀꯣꯐꯤ ꯀꯣꯔꯅꯔ ꯍꯥꯏꯒꯗ꯭ꯔꯥ, ꯍꯧꯖꯤꯛ ꯆꯠꯅꯕꯤ ꯑꯃ ꯂꯩꯔꯦ꯫ ꯑꯗ ꯀꯣꯐꯤ ꯊꯛꯑꯒ ꯁꯤꯗ ꯆꯨꯔꯨꯞ ꯆꯤꯡꯗꯅ ꯈꯣꯠꯇꯅ ꯃꯌꯥꯝ ꯑꯃ ꯊꯛꯄ ꯃꯌꯥꯝꯁꯨ ꯄꯨꯔꯥ ꯑꯩꯈꯣꯏꯒꯤ ꯄꯨꯔꯥ ꯇ꯭ꯔꯦꯟ ꯑꯃꯅꯤ꯫ ꯑꯗꯒꯤ ꯃꯍꯥꯕꯂꯤꯒꯤ ꯂꯩꯔꯤꯕ ꯃꯌꯥꯝ ꯑꯃ, ꯖꯒꯥ ꯖꯒꯥꯗꯅꯤ, ꯊꯧꯕꯥꯜꯒꯤ ꯂꯩꯔꯤꯕ ꯃꯌꯥꯝ ꯑꯃ, ꯆꯨꯔꯨꯞꯀ ꯑꯩꯈꯣꯏꯒꯤ ꯀꯩꯅꯣꯒꯁꯤꯗꯪ ꯌꯣꯟꯕꯗ, ꯂꯦꯃꯟ ꯇꯤ ꯀꯔꯤ ꯀꯔꯥ, ꯀꯣꯐꯤꯁꯤ ꯌꯣꯟꯕꯗ ꯑꯗꯨꯝ ꯅꯣꯡꯃꯗ ꯄꯩꯁꯥ ꯑꯗꯨꯝ ꯁꯤꯠꯂꯦ꯫ ꯃꯣꯏꯅ ꯁꯤꯠꯄ ꯌꯥꯝ ꯐꯩ, ꯀꯩꯁꯨ ꯀꯥꯏꯗꯦ꯫ ꯃꯥꯒꯤ ꯑꯣꯟꯇꯔꯄ꯭ꯔꯤꯅꯔ ꯑꯃ ꯍꯧꯖꯕ꯫ ꯑꯗꯨꯕꯨ ꯏꯟꯈꯠꯂꯛꯏꯕ ꯅꯍꯥꯁꯤꯡꯁꯤꯗꯩꯗ ꯃꯅꯥ ꯁꯅꯥ ꯌꯥꯜꯂꯒ ꯁꯤꯗ ꯆꯨꯔꯨꯞꯀ ꯊꯛꯇꯅ ꯈꯣꯠꯇꯅ ꯇꯧꯕ ꯃꯌꯥꯝꯗꯨꯗꯤ ꯌꯦꯡꯕꯗ ꯐꯖꯕ ꯈꯔꯁꯨ ꯋꯥꯠꯂꯦ꯫ ꯑꯗꯨꯒ ꯑꯃꯔꯣꯝꯗ ꯑꯩꯈꯣꯏ ꯃꯇꯝ ꯑꯃꯗ ꯂꯩꯔꯝꯕ ꯗꯤꯁꯤꯄ꯭ꯂꯤꯟ ꯍꯥꯏꯇꯥꯔꯦ, ꯑꯩꯈꯣꯏꯒꯤ ꯑꯍꯜ ꯂꯃꯟ ꯂꯩꯕꯗ ꯑꯩꯈꯣꯏꯅ ꯑꯩꯈꯣꯏ ꯕꯦꯕꯥꯔ ꯇꯧꯕ, ꯃꯗꯨꯒꯤ ꯄꯣꯠꯇꯨꯃ ꯂꯩꯇ꯭ꯔꯦ꯫ ꯍꯧꯖꯤꯛꯇꯤ ꯅꯤꯔꯒꯕꯨ ꯊꯛꯅꯔꯦ꯫ ꯑꯗꯨꯅ ꯁꯨꯃꯥꯏꯅꯁꯤꯗ ꯑꯩꯈꯣꯏꯒꯤ ꯇꯧꯔꯒꯁꯨ ꯑꯍꯜ ꯂꯃꯟ ꯂꯥꯛꯄꯗ ꯕꯦꯕꯥꯔ ꯇꯧꯅꯔꯦ꯫ ꯍꯧꯖꯤꯛꯇꯤ ꯐꯣꯡꯉꯅꯤ ꯇꯧꯅꯔꯤꯁꯤꯡꯁꯦ꯫ ꯃꯇꯝꯗꯨꯒꯤ ꯄꯣꯠꯇꯨ ꯈꯖꯤꯛ ꯌꯥꯝꯅ ꯆꯦꯟꯖꯦꯁ ꯃꯌꯥꯝ ꯑꯃ ꯂꯥꯛꯑꯦ꯫ ꯑꯗꯨꯅ ꯁ꯭ꯋꯥꯏꯁꯤꯗ ꯃꯥ ꯇ꯭ꯔꯦꯅꯤꯡ ꯇꯧꯅꯕ ꯍꯣꯠꯅꯕꯗ ꯃꯁꯥꯗꯣ ꯁꯣꯛꯑꯕꯅꯤꯅ ꯅꯨꯡꯇꯤꯒꯤ ꯈꯩꯅꯤ ꯆꯥꯁꯤꯜꯂꯦ꯫ ꯆꯥꯛꯆꯥ ꯃꯥꯡꯒꯤ ꯈꯩꯅꯤ ꯄꯦꯛ, ꯑꯗꯒꯤ ꯆꯥꯛꯆꯥ ꯃꯇꯨꯡꯒꯤ ꯈꯩꯅꯤ ꯄꯦꯛ, ꯁꯤꯡꯖꯨ ꯆꯥꯔꯨꯕꯒꯤ, ꯕꯣꯔꯥ ꯆꯥꯔꯨꯕꯒꯤ ꯈꯩꯅꯤ ꯄꯦꯛ, ꯂꯪꯁꯤꯟꯕꯒꯤ ꯄꯣꯠꯇꯨꯅꯤ꯫ ꯑꯗꯨꯅꯗꯤ ꯃꯁꯥꯗꯣ ꯁꯣꯟꯊꯔꯛꯄꯗꯨꯅꯤ꯫ ꯑꯗꯨꯒꯤ ꯃꯦꯁꯦꯖ ꯑꯃ ꯄꯤꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦ ꯍꯥꯏꯕꯗꯨꯅꯤ꯫ ꯅꯩꯔꯦ ꯁꯤꯗꯤ ꯌꯦꯡꯕꯤꯌꯨ꯫ ꯋꯥꯔꯤ ꯁꯥꯟꯅꯕꯅꯤ꯫ ꯁꯤꯗꯤ ꯄꯣꯂꯤꯇꯤꯀꯦꯜꯒꯤ ꯂꯥꯎꯅꯕ ꯈꯣꯠꯅꯕ ꯇꯧꯅꯔꯤ ꯃꯌꯥꯝꯁꯤꯡꯅꯤ꯫ ꯑꯗ ꯁꯤꯗꯩꯗ ꯑꯩꯈꯣꯏ ꯇꯨꯄꯤ ꯎꯞꯄꯕ, ꯑꯩꯈꯣꯏ ꯅꯦꯍꯔꯨ ꯇꯨꯄꯤ ꯎꯞꯄ, ꯀꯨꯔꯇꯥ ꯄꯥꯏꯖꯃꯥ ꯁꯦꯠꯂꯒꯗꯤ ꯑꯩꯅ ꯑꯗꯨꯝ MLA ꯃꯟꯇ꯭ꯔꯤ ꯅꯠꯇ꯭ꯔꯒ ꯑꯗꯨꯝ ꯀꯩꯅꯣ ꯑꯣꯏꯔꯦꯅ ꯍꯥꯏꯖꯕꯗꯨꯅꯤ꯫ ꯑꯗ ꯃꯥꯅ ꯍꯥꯏꯕꯗꯨꯅꯤ, ꯍꯧꯖꯤꯛ ꯂꯩꯔꯤꯕ ꯁꯔꯀꯥꯔꯁꯤꯒꯤ ꯂꯥꯎꯅꯕꯗꯨꯅꯤ꯫ ꯃꯈꯣꯏꯅ ꯉꯝꯂꯝꯗꯕꯁꯤꯡꯗꯨ ꯑꯩꯈꯣꯏꯅ ꯍꯥꯏꯗꯅ ꯉꯥꯡꯗꯅ ꯇꯧꯔꯤꯁꯤꯗ ꯍꯔꯥꯎꯒꯦ ꯂꯩꯇꯗꯅ ꯑꯣꯟꯁꯤꯜꯂꯒ ꯍꯨꯟꯗꯨꯅ ꯅꯣꯛꯅꯔꯤꯁꯤꯕꯣꯅ꯫ ꯑꯗꯨꯅ ꯃꯃꯥꯡꯒꯤ ꯁꯔꯀꯥꯔꯅ ꯇꯧꯔꯝꯗꯕ, ꯃꯃꯥꯡ ꯁꯔꯀꯥꯔ ꯁꯣꯏꯔꯝꯕꯅ ꯑꯗꯨꯝ ꯁꯔꯀꯥꯔꯁꯤꯗꯤ ꯀꯟꯇꯤꯅ꯭ꯌꯨꯁ ꯄ꯭ꯔꯣꯁꯦꯁꯅꯤ꯫ ꯑꯗꯨꯅ ꯑꯃꯒ ꯑꯃꯒ ꯍꯨꯟꯅꯕ ꯑꯗꯨꯝ ꯁꯤ ꯑꯗꯨꯝ ꯇꯧꯔꯤ꯫ ꯑꯗꯨ ꯃꯇꯝ ꯅꯠꯇꯦ ꯁꯤꯅꯤ ꯄ꯭ꯔꯖꯥꯅ ꯍꯥꯏꯔꯤꯁꯤ꯫ ꯍꯨꯟꯅꯕ ꯃꯇꯝ ꯅꯠꯇꯦ꯫ ꯀꯃꯥꯏꯅ ꯇꯧꯅ ꯁꯣꯂꯨꯁꯟ ꯑꯃ ꯄꯨꯔꯛꯀꯗꯒꯦ? ꯆꯍꯤ ꯍꯦꯜꯂꯕꯅꯤ, ꯆꯍꯤ 1ꯒ ꯊꯥ 3 ꯂꯥꯟꯖꯟꯈ꯭ꯔꯕꯅꯤ, ꯊꯥ 15 ꯁꯨꯖꯜꯂꯛꯑꯕꯅꯤ꯫ ꯁꯤꯗ ꯇꯣꯉꯥꯟ ꯇꯣꯉꯥꯟꯕ ꯏꯚꯟꯁꯦ, ꯔꯤꯂꯤꯐ ꯀꯦꯝꯞꯇ ꯂꯩꯕ ꯁꯨꯁꯥꯏꯗꯦꯜ ꯇꯦꯟꯗꯦꯟꯁꯤ ꯂꯥꯛꯇꯅ ꯁꯨꯁꯥꯏꯠ ꯇꯧꯕ ꯌꯥꯎꯈ꯭ꯔꯦ, ꯇꯧꯅꯕ ꯍꯣꯠꯅꯔꯝꯕꯗꯒꯤ ꯑꯩꯈꯣꯏ ꯀꯟꯕ ꯌꯥꯎꯈ꯭ꯔꯦ꯫ ꯁꯨꯝꯕ ꯃꯌꯥꯝꯁꯦ ꯊꯣꯛꯂꯛꯄꯗꯨꯅꯤ꯫ ꯑꯗꯨꯅꯤ꯫ ꯑꯗꯨꯅ ꯍꯧꯖꯤꯛ ꯂꯥꯎꯅꯕ ꯃꯇꯝ ꯅꯠꯇꯦ ꯁꯤꯅꯤ ꯑꯗ ꯍꯥꯏꯔꯦ꯫ ꯃꯈꯣꯏꯅ ꯉꯝꯂꯝꯗꯕꯁꯤꯡꯗꯣ ꯑꯩꯈꯣꯏꯅ ꯍꯥꯏꯗꯅ ꯉꯥꯡꯗꯅ ꯇꯧꯔꯤꯁꯤꯗ ꯍꯔꯥꯎꯒꯦ ꯂꯩꯇꯗꯅ ꯑꯣꯟꯁꯤꯜꯂꯒ ꯍꯨꯟꯗꯅ ꯅꯣꯛꯅꯔꯤꯁꯤꯕꯣꯅ ꯉꯥꯡꯕꯗꯨꯅꯦꯕ꯫ ꯑꯗ ꯑꯃꯁꯤꯅ ꯈꯨꯝꯃꯛꯑꯦ ꯅꯥꯀꯟꯁꯤꯗꯒꯤ, "ꯅꯈꯣꯏꯅ ꯄ꯭ꯔꯖꯥ ꯃꯌꯥꯝꯁꯤ ꯕ꯭ꯔꯦꯟ ꯋꯥꯁ ꯇꯧꯅꯕ ꯀꯟꯅ ꯍꯣꯠꯅꯈ꯭ꯔꯦꯅꯦ, ꯌꯦꯡꯉꯨ ꯃꯊꯪ ꯁꯔꯀꯥꯔ ꯁꯦꯝꯕ ꯉꯝꯕ꯭ꯔꯥꯅ"꯫ ꯑꯗꯩ ꯐꯥꯎꯔꯛꯄ ꯏꯊꯤꯜꯗꯨꯅꯤ ꯄ꯭ꯔꯖꯥꯁꯤꯡꯅ ꯐꯥꯎꯔꯤꯁꯦ꯫ ꯃꯊꯪꯗ 2027ꯗ ꯑꯗꯨꯝ ꯑꯩꯈꯣꯏ ꯁ꯭ꯇꯦꯠ ꯑꯦꯁꯦꯝꯕ꯭ꯂꯤ ꯂꯥꯛꯇꯣꯏꯅꯤ꯫ ꯑꯗꯨꯗ ꯍꯧꯖꯤꯛ ꯂꯩꯔꯤꯕ ꯁꯔꯀꯥꯔꯁꯤ ꯍꯜꯂꯛꯀꯗ꯭ꯔꯥ ꯍꯜꯂꯣꯏꯗ꯭ꯔꯥ? ꯍꯟꯗꯛꯀꯤ ꯑꯗꯨꯝꯕ ꯄꯥꯔꯂꯥꯃꯦꯟꯇꯔꯤ ꯏꯂꯦꯛꯁꯟꯗ ꯑꯆꯧꯕ ꯃꯥꯏꯊꯤꯕ ꯑꯃ ꯑꯣꯏꯈꯤꯕ, ꯑꯆꯧꯕ ꯁꯦꯠꯕꯦꯛ ꯑꯃ ꯑꯣꯏꯈꯤꯕꯗꯨꯅꯤ꯫ ꯃꯅꯤꯄꯨꯔꯗ ꯍꯤꯁꯇ꯭ꯔꯤꯅꯤ, ꯂꯥꯈ 1 ꯍꯦꯟꯅ ꯀꯥꯕ ꯀꯥꯏꯁꯦ ꯍꯧꯖꯤꯛ ꯐꯥꯎꯗ ꯁꯣ ꯐꯥꯔ ꯃꯅꯤꯄꯨꯔꯒꯤ ꯁ꯭ꯇꯦꯠ ꯑꯦꯁꯦꯝꯕ꯭ꯂꯤ ꯂꯩꯔꯕ ꯃꯇꯨꯡ, ꯑꯗꯨꯗꯒꯤ ꯂꯩꯔꯛꯄꯗꯨꯅ ꯍꯧꯖꯤꯛ ꯐꯥꯎꯕꯗ MPꯒꯤ ꯏꯂꯦꯛꯁꯟꯗ ꯂꯥꯈ 1 ꯍꯦꯜꯂ ꯀꯥꯕꯁꯦ ꯑꯝꯇ ꯌꯥꯎꯈꯤꯗ꯭ꯔꯤ꯫ ꯑꯗꯨꯅ ꯆꯤꯡ ꯑꯃꯁꯨꯡ ꯇꯝ ꯑꯅꯤꯃꯛꯇꯅꯤ, ꯂꯥꯈ 1ꯅ ꯂꯥꯈ ꯃꯌꯥꯗ ꯍꯦꯟꯈꯤꯕꯅꯤ, ꯑꯃꯅ ꯂꯥꯈ ꯍꯦꯜꯂꯒꯅꯤ꯫ ꯑꯗꯨꯅ ꯁꯤꯒꯨꯝꯕ ꯐꯤꯕꯝꯁꯤꯗꯅꯤ꯫ ꯑꯗꯨꯅ ꯅꯈꯣꯏ ꯃꯊꯪꯒꯤ ꯁꯔꯀꯥꯔ, ꯃꯊꯪꯒꯤꯗ ꯁꯔꯀꯥꯔ ꯁꯦꯝꯕ ꯉꯝꯕ꯭ꯔꯥ ꯌꯦꯡꯉꯨ ꯍꯥꯏꯗꯅ ꯐꯣꯡꯗꯣꯛꯄ꯭ꯔꯥ ꯄ꯭ꯔꯖꯥꯒꯤ ꯏꯍꯨꯜꯗꯨꯅꯤ꯫ ꯃꯊꯪꯗ ꯂꯩꯔꯤꯁꯤꯅ ꯑꯩꯈꯣꯏ ꯅꯍꯥꯔꯣꯜ ꯊꯧꯗꯥꯡꯒꯤ, ꯉꯥꯛꯄꯤꯒꯅꯤ, ꯑꯩꯈꯣꯏ ꯅꯍꯥꯔꯣꯜ ꯊꯧꯗꯥꯡꯒꯤ ꯅꯠꯇ꯭ꯔꯦ, ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤ ꯍꯥꯏꯁꯤꯗ ꯑꯩꯈꯣꯏ MLA ꯃꯟꯇ꯭ꯔꯤꯁꯤꯅ ꯋꯥ ꯉꯥꯡꯕꯅꯤ꯫ ꯋꯥ ꯉꯥꯡꯕꯁꯤꯗꯩꯗ ꯃꯥꯅ ꯍꯥꯏꯗꯣꯛꯈꯤꯕ ꯂꯥꯟꯗ ꯁꯨꯝ ꯍꯥꯏꯗꯣꯛꯇꯧ, ꯃꯣꯕꯥꯏꯜꯒꯤ ꯆꯠꯅꯕꯤ ꯂꯩꯕ, ꯑꯗꯨꯒ ꯃꯥꯅ ꯀꯩꯅꯣꯝ ꯑꯃꯁꯨ ꯌꯥꯎꯔꯤ, "ꯃꯣꯕꯥꯏꯜ ꯄꯥꯏꯕꯤ ꯏꯍꯦ, ꯃꯩꯔꯥ ꯄꯥꯏꯕꯤꯁꯤꯡꯕꯨ ꯏꯀꯥꯏ ꯈꯨꯝꯅꯖꯩ"ꯅ꯫ ꯃꯅꯨꯡꯗ ꯑꯔꯊ ꯑꯃ ꯄꯨꯕ ꯑꯩꯈꯣꯏ ꯃꯇꯝꯗꯨꯒꯤ ꯃꯩꯔꯥ ꯄꯥꯏꯕꯤ, ꯃꯩꯔꯥ ꯄꯥꯏꯕꯤꯗꯁꯨ ꯌꯥꯝꯅ ꯁꯦꯡꯅ ꯇꯧꯕ ꯃꯩꯔꯥ ꯄꯥꯏꯕꯤ ꯃꯌꯥꯝ ꯑꯃ ꯂꯩ꯫ ꯑꯗꯣ ꯃꯩꯔꯥ ꯄꯥꯏꯕꯤꯒꯤ ꯃꯃꯤꯡ ꯁꯣꯟꯕ ꯌꯥꯕ ꯇꯧꯔꯝꯕ ꯃꯌꯥꯝꯁꯨ ꯊꯣꯛꯈꯤꯕ ꯂꯩ꯫ ꯃꯗꯨ ꯈꯨꯗꯤꯡꯃꯛ ꯒ꯭ꯌꯥꯟ ꯇꯥꯅꯅꯤꯡꯕꯗꯨꯅꯤ꯫ ꯑꯗꯨꯅ ꯃꯥꯅ ꯉꯥꯡꯊꯣꯛꯄꯗ "ꯃꯣꯕꯥꯏꯜ ꯄꯥꯏꯕꯤ ꯏꯍꯦ, ꯃꯩꯔꯥ ꯄꯥꯏꯕꯤꯁꯤꯡꯕꯨ ꯏꯀꯥꯏ ꯈꯨꯝꯅꯖꯩ" ꯍꯥꯏꯗꯅ ꯀꯩꯅꯣ ꯃꯅꯨꯡꯗ ꯀꯩꯅꯣꯝꯃ ꯐꯨꯝꯃꯒ ꯌꯥꯎꯔꯤꯕ ꯑꯗꯨꯝꯕ ꯀꯥꯔꯇꯨꯟ ꯑꯃꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯃꯣꯠꯂꯤ ꯃꯟꯗꯦꯅ, ꯑꯗ ꯃꯥꯏ ꯅꯨꯄꯤꯁꯤꯅ ꯑꯩꯈꯣꯏꯒꯤ ꯈꯕꯔ ꯄꯥꯔꯦ꯫ ꯑꯗ MLA ꯃꯟꯇ꯭ꯔꯤꯅꯤ ꯂꯩꯁꯦ ꯑꯩꯅ ꯍꯥꯏꯕꯗꯣ, ꯀꯨꯔꯇꯥ ꯄꯥꯏꯖꯃꯥ, ꯅꯦꯍꯔꯨ ꯇꯨꯄꯤ ꯎꯞꯄꯗꯤ ꯑꯩꯈꯣꯏ ꯀꯥꯔꯇꯨꯅꯤꯁꯁꯤꯡꯒꯤ ꯁꯤꯝꯕꯣꯂꯤꯛꯅꯤ꯫ ꯑꯗꯨꯗ ꯃꯥꯅ ꯍꯥꯏꯔꯤ, "See that there are any allegation." ꯑꯩ ꯁꯤꯗꯩꯗ ꯑꯩꯒꯤ ꯃꯊꯛꯇ ꯑꯦꯂꯤꯒꯦꯁꯟ ꯇꯧꯕ ꯌꯥꯎꯕ꯭ꯔꯥ ꯌꯦꯡꯉꯨ꯫ "I really have to see one." ꯑꯩ ꯑꯃꯗꯤ ꯌꯦꯡꯗꯕ ꯌꯥꯗꯦ, "specially against me." ꯑꯗꯨꯅ ꯌꯦꯡꯉꯣ, ꯑꯩꯒꯤꯗ ꯌꯥꯎꯕ꯭ꯔꯥ ꯈꯣꯠꯄ꯭ꯔꯥꯅ ꯍꯦꯛꯇ ꯑꯗꯨꯝ꯫ ꯑꯗꯨꯅ ꯀꯨꯝ ꯄꯨꯕ, ꯊꯕꯛ ꯇꯧꯗꯕ, ꯑꯗꯩ ꯇꯣꯉꯥꯟ ꯇꯣꯉꯥꯟꯕ ꯍꯨꯟꯅꯕ ꯃꯌꯥꯝ ꯑꯃ ꯌꯥꯎꯕ, ꯃꯗꯨ ꯄꯥꯝꯗꯦ꯫ ꯑꯗꯨꯅ ꯁ꯭ꯋꯥꯏꯁꯤꯗ ꯂꯩꯔꯤꯕ ꯃꯟꯇ꯭ꯔꯤ MLAꯁꯤꯡꯁꯤꯁꯨꯅꯤ, ꯗꯦꯜꯂꯤꯗ ꯂꯥꯛꯄꯁꯤꯡ ꯊꯣꯛꯂꯛꯑꯣꯅ ꯃꯇꯝ ꯊꯥꯈꯤꯕ ꯏꯃꯥꯁꯤꯡꯅ ꯃꯌꯥꯝ ꯑꯃ ꯂꯩꯈꯤꯕꯅꯤ꯫ ꯃꯗꯨꯒꯤ ꯑꯀꯟꯕ ꯈꯣꯡꯖꯪ ꯆꯪꯁꯤꯟꯅꯤ ꯀꯥꯏꯅ ꯍꯥꯏꯈꯤꯕꯅꯤ꯫ ꯑꯗꯨꯅ ꯀꯔꯤ ꯇꯧꯔꯛꯀꯗꯒꯦ, ꯀꯃꯥꯏꯅ ꯇꯧꯒꯗꯒꯦ, ꯑꯗꯨꯗꯤ ꯑꯩꯈꯣꯏ ꯌꯦꯡꯕ ꯇꯥꯕꯅꯤ꯫ ꯑꯗꯨꯅ ꯉꯁꯤꯒꯤꯗꯤ ꯑꯗꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ ꯗꯥꯏꯕꯦꯇꯤꯁꯀ ꯂꯣꯏꯅꯅ ꯍꯤꯡꯂꯤꯕꯁꯤꯡ ꯊꯥ ꯑꯃꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ ꯑꯃꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ ꯑꯃꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ ꯑꯃꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯤꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, ꯅꯤꯌꯔ ꯄꯟꯖꯥꯕ ꯅꯦꯁꯅꯦꯜ ꯕꯦꯡꯛ꯫